ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯅꯤꯄꯨꯔꯤ ꯍꯤꯁꯇ꯭ꯔꯤꯒꯤ ꯂꯃꯥꯏꯗꯒꯤ ꯏꯝꯐꯥꯜꯗ ꯃꯔꯋꯥꯔꯤꯁꯤꯡꯒꯤ ꯈꯨꯟꯗꯥꯔꯣꯜ ꯑꯃꯁꯨꯡ ꯃꯈꯣꯏꯒꯤ ꯂꯂꯣꯟ ꯏꯇꯤꯛ ꯍꯥꯏꯕ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯑꯔꯤꯕ ꯃꯇꯝꯒꯤ ꯋꯥꯔꯤ ꯑꯁꯤ ꯅꯨꯡꯂꯦꯞꯄꯝ ꯁ꯭ꯌꯥꯝ ꯀꯟꯍꯥꯏ ꯁꯤꯡꯅ ꯏꯕ ꯋꯥꯔꯤꯅꯤ꯫ ꯇꯥꯃꯤꯟꯅꯔꯁꯤ꯫ ꯔꯥꯖꯁꯊꯥꯟꯒꯤ ꯖꯣꯙꯄꯨꯔ ꯁ꯭ꯇꯦꯠꯄꯨ ꯑꯉꯟꯕ ꯃꯇꯝꯗ ꯃꯥꯔꯋꯥꯔ ꯍꯥꯏꯔꯒꯁꯨ ꯈꯪꯅꯩ꯫ ꯃꯥꯔꯋꯥꯔ ꯋꯥꯍꯩ ꯑꯁꯤꯃꯛ ꯃꯔꯨꯋꯥꯔ ꯍꯥꯏꯕ ꯈꯣꯟꯐꯝꯗꯒꯤ ꯊꯩꯊꯔꯛꯄ ꯋꯥꯍꯩꯅꯤ꯫ ꯑꯁꯦꯡꯕ ꯋꯥꯍꯩꯗꯤ ꯃꯔꯨꯁꯊꯥꯟꯂꯥ ꯅꯠꯇ꯭ꯔꯒ ꯃꯔꯨꯁꯊꯥꯟ ꯍꯥꯏꯅ ꯁꯤꯖꯤꯟꯅꯩ꯫ ꯊꯣꯏꯗꯣꯛꯅ ꯃꯔꯨꯗꯦꯁ ꯍꯥꯏꯅꯁꯨ ꯈꯪꯅꯩ꯫ ꯃꯍꯃꯗꯟ ꯑꯏꯕꯁꯤꯡꯅꯗꯤ ꯍꯥꯏꯕ ꯊꯣꯛꯇꯕꯗꯒꯤ ꯃꯥꯔꯗꯦꯁ ꯍꯥꯏꯅꯁꯨ ꯉꯜꯂꯤꯉꯩꯗꯒꯤ ꯈꯪꯅꯔꯝꯃꯤ꯫ ꯂꯝꯗꯝ ꯑꯁꯤꯕꯨ ꯁ꯭ꯔꯤ ꯃꯗ ꯚꯒꯕꯠ ꯄꯨꯔꯥꯟꯒꯤ ꯁ꯭ꯀꯥꯟ 10ꯒꯤ ꯑꯍꯥꯟꯕ ꯄꯟꯗꯨꯞꯀꯤ 35ꯁꯨꯕ ꯋꯥꯍꯩ ꯄꯔꯦꯡꯗ ꯃꯔꯨꯗꯥꯟ ꯍꯥꯏꯅ ꯄꯜꯂꯝꯃꯤ꯫ ꯃꯁꯤꯗ ꯅꯠꯇꯅ ꯚꯔꯇ꯭ꯔꯤꯍꯔꯤꯅ ꯃꯥꯒꯤ ꯅꯤꯇꯤꯁꯇꯥꯀꯥꯒꯤ 49ꯁꯨꯕ ꯋꯥꯍꯩ ꯄꯔꯦꯡꯗ ꯃꯔꯨꯁꯊꯥꯟ ꯍꯥꯏꯅ ꯃꯃꯤꯡ ꯄꯜꯂꯤ꯫ ꯃꯔꯨꯁꯊꯥꯟ ꯅꯠꯇ꯭ꯔꯒ ꯃꯔꯨꯋꯥꯔ ꯍꯥꯏꯅ ꯊꯣꯏꯗꯣꯛꯅ ꯈꯪꯅꯔꯝꯕꯗꯒꯤ ꯃꯥꯔꯋꯥꯔ ꯍꯥꯏꯅ ꯈꯪꯅꯔꯛꯈꯤ꯫ ꯋꯥꯍꯩ ꯑꯁꯤꯒꯤ ꯃꯄꯨꯡ ꯑꯣꯏꯕ ꯋꯥꯍꯟꯊꯣꯛꯇꯤ ꯑꯁꯤꯕꯒꯤ ꯂꯝꯗꯝ ꯀꯧꯏ꯫ ꯃꯁꯤꯅ ꯈꯪꯅꯔꯤꯕꯗꯤ ꯂꯩꯍꯥꯎ ꯆꯦꯟꯗ꯭ꯔꯕ ꯑꯃꯁꯨꯡ ꯂꯩꯉꯣꯏ ꯉꯥꯛꯇꯒꯤ ꯑꯣꯏꯕ ꯂꯝꯗꯝ ꯍꯥꯏꯕꯅꯤ꯫ ꯑꯁꯤꯗ ꯅꯠꯇꯅ ꯂꯝꯗꯝ ꯑꯁꯤ ꯑꯋꯥꯕꯅ ꯊꯜꯂꯕ ꯄꯥꯛ ꯆꯥꯎꯔꯕ ꯃꯔꯨꯚꯨꯃꯤꯅ ꯀꯣꯟꯁꯤꯟꯕꯇ ꯅꯠꯇꯅ ꯂꯩꯉꯣꯏꯒꯤ ꯆꯤꯡ ꯀꯌꯥꯅ ꯂꯩꯕ ꯂꯝꯗꯝꯅꯤ꯫ ꯂꯝꯗꯝ ꯑꯁꯤ ꯆꯍꯤ ꯆꯨꯞꯄ ꯏꯁꯤꯡ ꯐꯪꯗꯕꯗꯒꯤ ꯑꯋꯥꯕ ꯃꯥꯌꯣꯛꯅꯗꯨꯅꯇ ꯂꯩꯔꯝꯃꯤ꯫ ꯂꯝꯗꯝ ꯑꯁꯤꯗ ꯏꯆꯦꯜ ꯂꯦꯞꯇꯕ ꯇꯨꯔꯦꯜ ꯂꯩꯔꯝꯗꯦ ꯑꯃꯁꯨꯡ ꯃꯔꯨ ꯑꯣꯏꯕ ꯇꯨꯔꯦꯜ ꯑꯅꯤꯒꯤ ꯃꯅꯨꯡꯗ ꯀꯇꯤꯂꯤꯅꯥ ꯑꯋꯥꯡꯂꯣꯝꯗ ꯑꯃꯁꯨꯡ ꯂꯨꯅꯤꯅꯥ ꯈꯥꯔꯣꯝꯗ ꯆꯦꯜꯂꯤ꯫ ꯍꯥꯏꯔꯤꯕ ꯇꯨꯔꯦꯜ ꯑꯅꯤ ꯑꯁꯤ ꯃꯄꯨꯡ ꯑꯣꯏꯅ ꯅꯣꯡꯒꯤ ꯏꯁꯤꯡꯒꯤ ꯃꯄꯥꯜ ꯇꯥꯡꯕ ꯇꯨꯔꯦꯜꯁꯤꯡꯅꯤ꯫ ꯂꯩꯄꯥꯛ ꯑꯁꯤꯒꯤ ꯂꯧꯎ ꯁꯤꯡꯎꯕꯒꯤ ꯄꯣꯠꯊꯣꯛ ꯇꯪꯈꯥꯏ ꯑꯃꯔꯣꯝꯗꯤ ꯊꯣꯏꯗꯣꯛꯅ ꯍꯋꯥꯏ ꯆꯦꯡꯍꯋꯥꯏꯗ ꯃꯅꯨꯡ ꯆꯟꯕ ꯃꯍꯩ ꯃꯔꯣꯡꯅꯤ꯫ ꯃꯁꯤꯁꯨ ꯂꯨꯅꯤ ꯇꯨꯔꯦꯜꯗ ꯃꯄꯥꯟ ꯇꯥꯡꯉꯤ꯫ ꯒꯨꯍꯥꯁꯤꯡꯁꯨ ꯄꯪꯌꯥꯝ ꯌꯥꯝꯂꯝꯗꯦ, ꯌꯥꯝꯅ ꯂꯨꯊꯅ ꯏꯁꯤꯡ ꯐꯪꯂꯝꯃꯤ꯫ ꯐꯪꯂꯤꯕ ꯑꯁꯤꯁꯨ ꯊꯛꯅꯅꯕ ꯑꯣꯏꯅ ꯃꯔꯨ ꯑꯣꯏꯅ ꯁꯤꯖꯤꯟꯅꯔꯝꯃꯤ꯫ ꯏꯁꯤꯡꯒꯤ ꯑꯋꯥꯠꯄ ꯑꯁꯦ ꯃꯦꯟꯈꯠꯅꯕ ꯃꯥꯔꯋꯥꯔꯗ ꯌꯨꯝꯊꯣꯡ ꯈꯨꯗꯤꯡꯗ ꯄꯨꯈ꯭ꯔꯤ ꯇꯧꯗꯨꯅ ꯅꯣꯡꯒꯤ ꯏꯁꯤꯡꯕꯨ ꯂꯤꯗꯨꯅ ꯊꯝꯕ ꯍꯥꯏꯕꯁꯤ ꯃꯤꯄꯨꯝ ꯑꯌꯥꯝꯕꯅ ꯇꯧꯗꯕ ꯌꯥꯗ꯭ꯔꯕ ꯑꯃ ꯑꯣꯏꯔꯝꯃꯤ꯫ ꯏꯊꯩ ꯂꯧꯈꯣꯡꯒꯤ ꯈꯨꯗꯣꯡꯆꯥꯕ ꯂꯩꯇꯕꯅ ꯃꯔꯝ ꯑꯣꯏꯗꯨꯅ ꯃꯥꯔꯋꯥꯔ ꯂꯩꯕꯥꯛꯇ ꯂꯧꯔꯣꯛ ꯑꯃꯗꯒꯤ ꯍꯦꯟꯅ ꯂꯣꯛꯂꯝꯗꯦ꯫ ꯆꯍꯤꯗ ꯂꯣꯛꯂꯤꯕ ꯑꯁꯤꯕꯨ ꯕꯖ꯭ꯔꯥ ꯀꯧꯏ꯫ ꯇꯠꯇꯅ ꯊꯣꯛꯄ ꯏꯀꯪꯅ ꯂꯝꯗꯝ ꯑꯁꯤꯗ ꯈꯨꯟꯗꯥ ꯂꯩꯇꯥꯔꯤꯕ ꯃꯤꯑꯣꯏꯁꯤꯡꯅ ꯃꯈꯣꯏꯅ ꯂꯩꯖꯔꯤꯕ ꯌꯨꯝꯁꯤꯡꯒ ꯂꯣꯏꯅꯅ ꯌꯨꯝꯊꯪꯅꯕ ꯂꯩꯍꯥꯎ ꯆꯦꯟꯕ ꯑꯃꯁꯨꯡ ꯑꯁꯪꯕ ꯂꯝꯗꯝꯗ ꯌꯨꯝ ꯍꯣꯡꯅꯔꯛꯈꯤ꯫ ꯆꯥꯛ ꯇꯥꯡꯕ ꯊꯣꯛꯄ ꯑꯁꯦ ꯃꯥꯔꯋꯥꯔꯗ ꯑꯉꯛꯄ ꯑꯣꯏꯅ ꯂꯧꯅꯔꯝꯗꯦ꯫ ꯃꯥꯔꯋꯥꯔ ꯑꯁꯦ ꯔꯥꯊꯣꯔ ꯔꯥꯖꯄꯨꯠꯀꯤ ꯆꯧꯍꯥꯟꯁꯤꯡ, ꯃꯣꯍꯦꯟꯁꯤꯡ ꯑꯃꯁꯨꯡ ꯒꯣꯍꯦꯜꯁꯤꯡꯅ ꯑꯄꯤꯛ ꯑꯄꯤꯛꯄ ꯂꯩꯕꯥꯛ ꯀꯌꯥ ꯈꯥꯏꯗꯣꯛꯇꯨꯅ ꯄꯥꯜꯂꯝꯕ ꯂꯝꯗꯝꯁꯤꯡ ꯑꯣꯏꯔꯝꯃꯤ꯫ ꯂꯩꯕꯥꯛꯁꯤꯡ ꯑꯁꯤꯗ ꯃꯨꯁꯂꯤꯝꯁꯤꯡꯅ ꯇꯣꯏꯅ ꯂꯥꯟꯗꯥꯔꯛꯄ ꯂꯝꯗꯝꯁꯨ ꯑꯣꯏꯔꯝꯃꯤ꯫ ꯌꯨꯝꯊꯪꯅꯕ ꯂꯩꯕꯥꯛꯁꯤꯡꯗ ꯌꯨꯝ ꯍꯣꯡꯕ ꯍꯥꯏꯕꯁꯦ ꯃꯥꯔꯋꯥꯔꯒꯤ ꯃꯤꯑꯣꯏꯁꯤꯡꯗ ꯃꯍꯧꯁꯥꯒꯤ ꯁꯥꯐꯨ ꯇꯉꯥꯏ ꯐꯗꯕ ꯑꯃ ꯑꯣꯏꯔꯝꯃꯤ꯫ ꯃꯥꯔꯋꯥꯔ ꯂꯩꯕꯥꯛꯇ ꯂꯩꯕ ꯃꯤꯁꯤꯡꯕꯨ ꯃꯥꯔꯋꯥꯔꯤ ꯀꯧꯏ꯫ ꯖꯦꯝꯁ ꯇꯣꯗꯅ ꯃꯍꯥꯛꯀꯤ ꯂꯥꯏꯔꯤꯛ Annals and Antiquities of Rajasthanꯗ ꯂꯂꯣꯟꯕ ꯃꯥꯔꯋꯥꯔꯤ ꯖꯥꯇꯤ ꯃꯁꯤꯡ 128ꯃꯨꯛꯅꯤ ꯍꯥꯏꯅ ꯄꯜꯂꯝꯃꯤ꯫ ꯕ꯭ꯔꯤꯇꯤꯁꯅ ꯚꯥꯔꯠ ꯄꯨꯝꯕ ꯂꯧꯁꯤꯜꯂꯕ ꯃꯇꯨꯡꯗ ꯃꯥꯔꯋꯥꯔꯤꯁꯤꯡꯅ ꯈꯣꯡꯖꯦꯜ ꯌꯥꯡꯅ ꯂꯂꯣꯟꯐꯝꯁꯤꯡ, ꯇꯥꯎꯟꯁꯤꯡ, ꯁꯍꯔꯁꯤꯡ ꯑꯃꯁꯨꯡ ꯁꯥꯁꯟꯒꯤ ꯍꯦꯗꯀ꯭ꯋꯥꯔꯇꯔꯁꯤꯡꯗ ꯊꯨꯡꯂꯈꯤ꯫ ꯕ꯭ꯔꯤꯇꯤꯁ ꯁꯔꯀꯥꯔꯅꯁꯨ ꯃꯈꯣꯏꯅ ꯊꯨꯡꯂꯕꯗ ꯊꯣꯏꯅ ꯀꯟꯅ ꯑꯊꯤꯡꯕ ꯊꯝꯂꯝꯗꯦ꯫ ꯃꯈꯣꯏꯅ ꯊꯨꯡꯂꯕ ꯃꯐꯝꯗ ꯂꯩꯔꯝꯂꯤꯕ ꯃꯤꯑꯣꯏꯁꯤꯡꯒꯤ ꯃꯔꯨꯑꯣꯏꯕ ꯄꯣꯠꯆꯩ ꯌꯣꯟꯕ ꯑꯃꯁꯨꯡ ꯀꯩꯊꯦꯜ ꯑꯃꯒ ꯑꯇꯣꯞꯄ ꯀꯩꯊꯦꯜ ꯑꯃꯒ ꯄꯣꯠ ꯊꯥꯗꯣꯛ ꯊꯥꯖꯤꯟ ꯇꯧꯕ ꯍꯧꯔꯛꯈꯤ꯫ ꯃꯗꯨꯅ ꯃꯈꯣꯏꯒꯤ ꯁꯦꯟꯗꯣꯡ ꯇꯥꯟꯅꯅꯕꯒꯤ ꯇꯧꯗꯕ ꯌꯥꯗ꯭ꯔꯕ ꯑꯃ ꯑꯣꯏꯔꯛꯈꯤ꯫ ꯃꯈꯣꯏꯅ ꯂꯝ ꯂꯝꯒꯤ ꯂꯩꯔꯤꯕ ꯃꯤꯁꯤꯡꯒꯤ ꯑꯄꯥꯝꯕ ꯄꯣꯠꯁꯤꯡ ꯐꯪꯍꯟꯗꯨꯅ ꯃꯈꯣꯏ ꯂꯩꯕꯒꯤ ꯀꯥꯟꯅꯕꯁꯨ ꯐꯪꯍꯜꯂꯛꯈꯤ꯫ ꯃꯁꯤꯗ ꯅꯠꯇꯅ ꯕ꯭ꯔꯤꯇꯤꯁ ꯁꯔꯀꯥꯔꯒꯤ ꯔꯦꯁꯤꯗꯦꯟꯁꯤ ꯑꯃꯁꯨꯡ ꯁꯤꯐꯥꯏꯁꯤꯡꯒꯤ ꯆꯪꯗ ꯌꯥꯗ꯭ꯔꯕ ꯄꯣꯠꯁꯤꯡ ꯁꯄ꯭ꯂꯥꯏ ꯇꯧꯕꯒꯤ ꯈꯨꯗꯣꯡꯆꯥꯕ ꯃꯥꯔꯋꯥꯔꯤ ꯂꯂꯣꯟꯕꯁꯤꯡꯅ ꯐꯪꯂꯛꯈꯤ꯫ ꯃꯈꯣꯏꯅ ꯁꯗꯔ ꯅꯠꯇ꯭ꯔꯒ ꯇꯥꯎꯟꯒꯤ ꯆꯦꯛꯁꯤꯜꯂꯕ ꯁꯔꯀꯥꯔꯒꯤ ꯂꯝꯁꯤꯡꯗ ꯈꯨꯟꯗꯥꯕ ꯌꯨꯝꯂꯤꯡ ꯈꯨꯂꯤꯡꯕꯒꯤ ꯈꯨꯗꯣꯡꯆꯥꯕꯁꯨ ꯐꯪꯂꯛꯈꯤ꯫ ꯁꯔꯀꯥꯔꯁꯨ ꯃꯥꯔꯋꯥꯔꯤꯁꯤꯡꯕꯨ ꯊꯣꯏꯗꯣꯛꯅ ꯀꯔꯕꯥꯔ ꯍꯩꯕ ꯀꯥꯡꯂꯨꯞ ꯑꯣꯏꯕꯅ ꯃꯈꯣꯏꯕꯨ ꯉꯥꯛꯄꯤ ꯁꯦꯟꯕꯤꯔꯝꯃꯤ꯫ ꯈ꯭ꯔꯤꯁꯇ 1874ꯒꯤ ꯑꯒꯁ ꯊꯥꯗ ꯚꯥꯔꯠꯀꯤ ꯒꯚꯔꯅꯔ ꯖꯦꯅꯔꯦꯜ ꯂꯣꯔꯗ ꯅꯣꯔꯠꯕ꯭ꯔꯨꯛ ꯀꯁꯥꯔꯒꯤ ꯁꯤꯜꯆꯔꯗ ꯂꯥꯛꯇꯨꯅ ꯃꯅꯤꯄꯨꯔꯒꯤ ꯆꯟꯗ꯭ꯔꯀꯤꯔꯇꯤ ꯃꯍꯥꯔꯥꯖꯀ ꯎꯅꯗꯨꯅ ꯗꯔꯕꯥꯔ ꯇꯧꯈꯤ꯫ ꯗꯔꯕꯥꯔ ꯑꯁꯤꯗ ꯃꯅꯤꯄꯨꯔ ꯀꯁꯥꯔ ꯂꯝꯕꯤꯒꯤ ꯀꯔꯕꯥꯔꯒꯤ ꯃꯊꯛꯇ ꯗꯤꯃꯥꯄꯨꯔ ꯃꯅꯤꯄꯨꯔ ꯂꯝꯕꯤꯒꯤ ꯀꯔꯕꯥꯔ ꯁꯦꯝꯒꯠꯄ ꯍꯥꯏꯅ ꯌꯥꯅꯈꯤ꯫ ꯌꯥꯅꯈꯤꯕꯁꯤꯡ ꯑꯁꯤ ꯊꯕꯛꯇ ꯑꯣꯟꯊꯣꯛꯄ ꯍꯥꯏꯕꯁꯤ ꯑꯔꯥꯏꯕ ꯑꯃ ꯑꯣꯏꯔꯝꯗꯦ꯫ ꯃꯅꯤꯄꯨꯔ ꯌꯧꯅꯕ ꯂꯝꯕꯤꯗ ꯑꯪꯒꯥꯃꯤꯅ ꯅꯝꯅ ꯇꯥꯕ ꯈꯨꯟꯁꯤꯡ ꯂꯩꯔꯝꯃꯤ꯫ ꯃꯈꯣꯏꯕꯨ ꯕ꯭ꯔꯤꯇꯤꯁ ꯑꯃꯁꯨꯡ ꯃꯅꯤꯄꯨꯔ ꯂꯥꯟꯃꯤꯁꯤꯡꯅ ꯂꯥꯛꯁꯤꯟꯕ ꯑꯃꯗꯤ ꯆꯪꯂꯝꯃꯤ꯫ ꯈ꯭ꯔꯤꯁꯇ 1878ꯗ ꯃꯄꯨꯡ ꯐꯥꯅ ꯃꯅꯤꯄꯨꯔꯒꯤ ꯃꯇꯦꯡꯒ ꯂꯣꯏꯅꯅ ꯕ꯭ꯔꯤꯇꯤꯁ ꯁꯔꯀꯥꯔꯅ ꯀꯣꯍꯤꯃꯥ ꯊꯤꯕꯣꯃꯩ ꯈꯨꯗꯨꯝ ꯆꯜꯂꯝꯃꯤ꯫ ꯑꯋꯥꯕ ꯀꯌꯥ ꯊꯦꯡꯅꯗꯨꯅ ꯗꯤꯃꯥꯄꯨꯔ ꯀꯣꯍꯤꯃꯥ ꯐꯥꯎꯕ ꯂꯝꯕꯤ ꯁꯦꯝꯈꯤ꯫ ꯀꯣꯍꯤꯃꯥꯗꯒꯤ ꯃꯅꯤꯄꯨꯔ ꯌꯧꯕ ꯂꯝꯕꯤ ꯁꯦꯝꯅꯕ ꯑꯁꯥꯝꯒꯤ ꯆꯤꯐ ꯀꯃꯤꯁꯅꯔ ꯁꯥꯔ ꯁ꯭ꯇꯦꯠꯋꯥꯔꯠ ꯕꯦꯂꯤꯅ ꯑꯌꯥꯕ ꯄꯤꯗꯨꯅ ꯔꯣꯌꯦꯜ ꯏꯟꯖꯤꯅꯤꯌꯔ ꯂꯦꯐꯇꯤꯅꯦꯟꯠ ꯔꯥꯕꯥꯅꯟꯅ ꯈ꯭ꯔꯤꯁꯇ 1880ꯒꯤ ꯗꯤꯁꯦꯝꯕꯔ 30ꯗ ꯃꯅꯤꯄꯨꯔꯗ ꯂꯥꯛꯈꯤ꯫ ꯃꯍꯥꯛ ꯂꯝꯕꯤ ꯑꯁꯤꯒꯤ ꯑꯣꯏꯊꯣꯛꯄ ꯌꯥꯕ ꯀꯌꯥꯠ ꯀꯌꯥ ꯌꯥꯠꯈꯤ꯫ ꯀꯣꯍꯤꯃꯥꯗꯒꯤ ꯃꯅꯤꯄꯨꯔ ꯌꯧꯕꯒꯤ ꯈꯣꯡꯂꯝꯕꯤ ꯁꯦꯝꯂꯛꯈꯤ꯫ ꯈ꯭ꯔꯤꯁꯇ 1887ꯇ ꯃꯅꯤꯄꯨꯔꯗ ꯀꯣꯍꯤꯃꯥꯒ ꯁꯝꯅꯕ ꯇꯦꯂꯤꯒ꯭ꯔꯥꯐ ꯑꯣꯐꯤꯁ ꯑꯃ ꯍꯥꯡꯗꯣꯛꯈꯤ꯫ ꯃꯁꯤꯅ ꯏ-ꯄꯥꯎ ꯐꯥꯎꯅꯕꯒꯤ ꯑꯆꯧꯕ ꯂꯝꯕꯤ ꯑꯃ ꯑꯣꯏꯈꯤ꯫ ꯃꯇꯝ ꯑꯁꯤꯗ ꯀꯣꯍꯤꯃꯥꯗꯒꯤ ꯃꯅꯤꯄꯨꯔ ꯌꯧꯕ ꯈꯣꯡꯅ ꯆꯠꯄ ꯌꯥꯕ ꯂꯝꯕꯤ ꯁꯦꯝꯂꯤ꯫ ꯈ꯭ꯔꯤꯁꯇ 1888ꯗ ꯈꯨꯗꯣꯡꯊꯤꯅꯤꯡꯉꯥꯏ ꯑꯣꯏꯔꯕ ꯂꯝꯕꯤ ꯑꯁꯤꯗ ꯃꯥꯔꯋꯥꯔꯤ ꯂꯂꯣꯟꯕ ꯈꯨꯠꯄꯨ ꯑꯃ ꯏꯝꯐꯥꯜꯗ ꯌꯧꯔꯛꯈꯤ꯫ ꯑꯪꯒꯥꯃꯤ ꯅꯥꯒꯥꯁꯤꯡꯁꯨ ꯃꯅꯤꯄꯨꯔ ꯌꯧꯅ ꯄꯣꯠ ꯇꯤꯛꯄ ꯍꯥꯟꯅꯅ ꯂꯥꯛꯄ ꯍꯧꯈ꯭ꯔꯕꯅꯤ꯫ ꯃꯇꯥꯡ ꯑꯁꯤꯗ ꯃꯥꯔꯋꯥꯔꯤ ꯂꯂꯣꯟꯕꯁꯤꯡꯅ ꯃꯅꯤꯄꯨꯔꯗ ꯂꯥꯛꯄꯒꯤ ꯃꯇꯥꯡꯗ ꯆꯩꯊꯥꯔꯣꯜ ꯀꯨꯝꯕꯥꯕꯗ ꯃꯌꯦꯛ ꯁꯦꯡꯅ ꯄꯜꯂꯤ꯫ ꯅꯥꯎꯔꯤꯌꯥ ꯁꯥꯖꯧꯒꯤ ꯀꯨꯝ ꯁꯣꯛ 1810ꯒꯤ ꯍꯤꯌꯥꯡꯒꯩ 19ꯅꯤ ꯅꯤꯡꯊꯧꯀꯥꯕꯗ ꯃꯌꯥꯡꯗꯒꯤ ꯕꯦꯄꯥꯔ ꯊꯨꯡꯂꯛꯄꯕꯨ ꯊꯨꯡꯍꯟꯒꯅꯨ ꯍꯥꯏꯗꯨꯅ ꯀꯩꯊꯦꯜꯗ ꯄꯥꯎ ꯆꯦꯜꯂꯦ꯫ ꯃꯊꯪꯗ ꯈ꯭ꯔꯤꯁꯇ 1880ꯗꯒꯤꯅ 90ꯒꯤ ꯄꯣꯂꯤꯇꯤꯀꯦꯜ ꯑꯦꯖꯦꯟꯁꯤ ꯔꯤꯄꯣꯔꯠꯇ ꯂꯨꯄꯥ 22,100ꯒꯤ ꯐꯤꯔꯣꯜ ꯑꯃꯁꯨꯡ ꯑꯇꯩ ꯄꯣꯠꯆꯩꯁꯤꯡ ꯑꯃꯁꯨꯡ ꯂꯨꯄꯥ 3,154ꯒꯤ ꯀꯦꯔꯣꯁꯤꯟ ꯊꯥꯎ ꯑꯁꯥꯝꯗꯒꯤ ꯂꯂꯣꯟꯕꯁꯤꯡꯅ ꯄꯨꯁꯤꯜꯂꯛꯄꯒꯤ ꯃꯄꯨꯡ ꯐꯥꯕ ꯋꯥꯐꯝ ꯄꯟꯗꯨꯅ ꯏꯔꯝꯃꯤ꯫ ꯍꯥꯏꯔꯤꯕ ꯄꯣꯠꯁꯤꯡ ꯑꯁꯤꯗꯤ ꯍꯥꯟꯅꯅ ꯔꯤꯄꯣꯔꯠꯇ ꯄꯜꯂꯝꯗꯦ꯫ ꯄꯣꯠꯁꯤꯡ ꯑꯁꯤꯗꯤ ꯃꯥꯔꯋꯥꯔꯤꯁꯤꯡꯅ ꯀꯔꯕꯥꯔ ꯇꯧꯔꯝꯕꯒꯤ ꯑꯁꯦꯡꯕ ꯃꯁꯛ ꯑꯃ ꯑꯣꯏꯍꯟꯕꯇ ꯅꯠꯇꯅ, ꯃꯅꯤꯄꯨꯔꯗ ꯆꯍꯤ ꯑꯁꯤꯗ ꯃꯈꯣꯏꯒꯤ ꯂꯂꯣꯟꯕꯒꯤ ꯈꯣꯡꯗꯥꯐꯝ ꯂꯩꯔꯦ ꯍꯥꯏꯅ ꯂꯧꯕ ꯌꯥꯔꯦ꯫ ꯏꯝꯐꯥꯜꯗ ꯅꯨꯄꯤꯁꯤꯡꯇꯅ ꯐꯝꯕ ꯃꯔꯨꯑꯣꯏꯕ ꯀꯩꯊꯦꯜ ꯑꯅꯤꯈꯛ ꯑꯉꯟꯕ ꯃꯇꯝꯗꯒꯤ ꯂꯩꯔꯝꯃꯤ꯫ ꯈ꯭ꯋꯥꯏꯔꯝꯕꯟ ꯅꯨꯄꯤ ꯀꯩꯊꯦꯜꯅ ꯊꯣꯡ ꯅꯝꯕꯣꯟꯕꯤ ꯃꯅꯥꯛꯇ ꯂꯩꯔꯝꯃꯤ꯫ ꯃꯁꯤꯒꯤ ꯑꯇꯣꯞꯄ ꯃꯃꯤꯡ ꯑꯃꯅ ꯑꯌꯨꯛ ꯀꯩꯊꯦꯜ ꯍꯥꯏꯅꯁꯨ ꯈꯪꯅꯩ꯫ ꯅꯨꯡꯊꯤꯜ ꯀꯩꯊꯦꯜ ꯍꯥꯏꯔꯒ ꯀꯪꯂꯥꯒꯤ ꯅꯣꯡꯆꯨꯞ ꯊꯪꯕ ꯁꯅꯥꯊꯣꯡꯒꯤ ꯃꯥꯌꯣꯛꯅꯕ, ꯍꯧꯖꯤꯛꯅ ꯄꯕ꯭ꯂꯤꯛ ꯂꯥꯏꯕ꯭ꯔꯦꯔꯤ ꯑꯃꯁꯨꯡ ꯖꯣꯅꯣꯁꯇꯣꯟ ꯁ꯭ꯀꯨꯜ ꯂꯩꯔꯤꯕ ꯑꯁꯤꯗ ꯀꯥꯔꯝꯃꯤ꯫ ꯀꯩꯊꯦꯜ ꯑꯁꯦ ꯆꯥꯎꯔꯥꯛꯅ ꯈ꯭ꯔꯤꯁꯇ 1820ꯒꯤ ꯃꯃꯥꯡ ꯐꯥꯎꯕ ꯀꯥꯔꯝꯃꯤ꯫ ꯈ꯭ꯔꯤꯁꯇ 1889ꯗꯒꯤ 90ꯒꯤ ꯄꯣꯂꯤꯇꯤꯀꯦꯜ ꯑꯦꯖꯦꯟꯁꯤꯒꯤ ꯔꯤꯄꯣꯔꯠꯀꯤ ꯃꯇꯨꯡ ꯏꯟꯅꯗꯤ, ꯏꯝꯐꯥꯜꯒꯤ ꯁꯅꯥ ꯀꯣꯅꯨꯡꯒ ꯅꯛꯅꯕ ꯃꯐꯝꯗ ꯗꯨꯀꯥꯟ ꯈꯔ ꯁ꯭ꯔꯤ ꯍꯠꯇ ꯑꯃꯁꯨꯡ ꯀꯁꯥꯔꯒꯤ ꯂꯂꯣꯟꯕꯁꯤꯡꯅ ꯐꯝꯕ ꯅꯠꯇꯅ ꯑꯇꯣꯞꯄ ꯃꯐꯝꯁꯤꯡꯗ ꯂꯩꯔꯝꯗꯦ꯫ ꯀꯩꯊꯦꯜꯗꯤ ꯅꯨꯄꯤꯇꯅ ꯐꯝꯃꯤ꯫ ꯃꯅꯤꯄꯨꯔꯤ ꯅꯨꯄꯤꯁꯤꯡꯅ ꯃꯅꯤꯄꯨꯔꯒꯤ ꯃꯄꯥꯟ ꯊꯣꯛꯇꯨꯅ ꯂꯂꯣꯟ ꯏꯇꯤꯛ ꯇꯃꯛ ꯇꯧꯕ ꯇꯥꯔꯕꯗꯤ, ꯆꯟꯗ꯭ꯔꯀꯤꯔꯇꯤ ꯃꯍꯥꯔꯥꯖ 1850ꯗꯒꯤꯅ 1886 ꯃꯍꯥꯔꯥꯖꯗ ꯂꯨꯄꯥ 80 ꯄꯤꯔꯒ ꯌꯥꯔꯝꯃꯤ꯫ ꯌꯥꯅꯈ꯭ꯔꯕ ꯁꯦꯟꯐꯝ ꯑꯁꯦ ꯅꯨꯄꯥꯁꯤꯡꯅ ꯄꯨꯊꯣꯛꯄ ꯉꯝꯂꯝꯗꯦ꯫ ꯃꯗꯨꯅ ꯅꯨꯄꯥꯁꯤꯡꯅ ꯃꯅꯤꯄꯨꯔ ꯃꯄꯥꯟ ꯊꯣꯛꯅ ꯂꯂꯣꯟ ꯏꯇꯤꯛ ꯇꯧꯕ ꯆꯠꯄꯒꯤ ꯍꯩꯅꯕꯤ ꯂꯩꯔꯝꯗꯦ꯫ ꯏꯝꯄꯔꯤꯌꯦꯜ ꯒꯦꯖꯦꯇꯤꯌꯔ ꯑꯣꯐ ꯏꯟꯗꯤꯌꯥꯒꯤ ꯃꯣꯠ ꯃꯇꯨꯡ ꯏꯟꯅ, ꯃꯅꯤꯄꯨꯔꯒꯤ ꯅꯨꯄꯥꯁꯤꯡꯅ ꯂꯂꯣꯟ ꯏꯇꯤꯛ ꯇꯧꯗ꯭ꯔꯤꯕꯒꯤ ꯃꯔꯝꯗꯤ ꯁꯤꯟꯐꯝ ꯑꯁꯦ ꯍꯟꯊꯕ ꯊꯥꯛꯀꯤ ꯁꯤꯟꯐꯝꯅꯤ ꯍꯥꯏꯅ ꯈꯟꯅꯔꯝꯃꯤ꯫ ꯈ꯭ꯔꯤꯁꯇ 1891ꯒꯤ ꯑꯦꯄ꯭ꯔꯤꯜ 27ꯇ ꯕ꯭ꯔꯤꯇꯤꯁꯅ ꯃꯅꯤꯄꯨꯔ ꯈꯨꯗꯨꯝ ꯆꯟꯈ꯭ꯔꯦ꯫ ꯃꯈꯣꯏꯒꯤ ꯁꯥꯁꯟꯒꯤ ꯃꯈꯥ ꯇꯥꯔꯛꯄꯗ ꯑꯉꯥꯡ ꯑꯣꯏꯔꯤꯕ ꯆꯨꯔꯥꯆꯥꯟ ꯁꯤꯡꯕꯨ 1892ꯒꯤ ꯑꯦꯄ꯭ꯔꯤꯜ 29ꯗ ꯅꯤꯡꯊꯧ ꯑꯣꯏꯕꯒꯤ ꯄꯥꯂꯣꯟ ꯇꯧꯈꯤ꯫ ꯃꯄꯨꯡ ꯐꯥꯅ ꯁꯥꯁꯟꯒꯤ ꯗꯥꯏꯇ ꯁꯤꯟꯅꯔꯝꯗꯦ꯫ ꯄꯣꯂꯤꯁꯤ ꯑꯃꯒꯤ ꯃꯇꯨꯡ ꯏꯟꯅ ꯀꯪꯂꯥ ꯑꯃꯁꯨꯡ ꯃꯁꯤꯒꯤ ꯑꯀꯣꯏꯕꯗ ꯂꯩꯕ ꯃꯅꯤꯄꯨꯔ ꯌꯨꯝꯐꯝꯁꯤꯡ ꯇꯛꯊꯣꯛꯂꯝꯃꯤ꯫ ꯃꯐꯝꯁꯤꯡ ꯑꯁꯤꯗ ꯀꯟꯇꯣꯟꯃꯦꯟꯠ ꯑꯃꯁꯨꯡ ꯕ꯭ꯔꯤꯇꯤꯁ ꯔꯤꯖꯥꯔꯚ ꯑꯣꯏꯈꯤ ꯑꯃꯁꯨꯡ ꯁꯗꯔ ꯕꯖꯥꯔ ꯁꯦꯝꯒꯠꯂꯛꯈꯤ꯫ ꯆꯍꯤꯁꯤꯒꯤ ꯁꯦꯞꯇꯦꯝꯕꯔ 29ꯗ ꯄꯣꯂꯤꯇꯤꯀꯦꯜ ꯑꯦꯖꯦꯟꯠ ꯃꯦꯖꯔ ꯃꯦꯛꯁꯋꯦꯜꯅ ꯁꯗꯔ ꯕꯖꯥꯔ ꯁꯦꯝꯒꯠꯅꯕ ꯗꯨꯀꯥꯟ ꯄ꯭ꯂꯣꯠ 28 ꯌꯣꯟꯊꯣꯛꯈꯤ꯫ ꯃꯁꯤꯅ ꯍꯥꯟꯅ ꯂꯩꯔꯝꯕ ꯏꯝꯐꯥꯜ ꯀꯩꯊꯦꯜꯒꯤ ꯑꯍꯣꯡꯕ ꯁꯛꯇꯝ ꯑꯃ ꯑꯣꯏꯔꯛꯈꯤ꯫ ꯄꯤꯊꯣꯛꯈꯤꯕ ꯄ꯭ꯂꯣꯠ ꯈꯔꯗꯤ ꯃꯔꯋꯥꯔꯤꯁꯤꯡꯅ ꯐꯪꯈꯤ ꯍꯥꯏꯕꯒꯤ ꯊꯥꯖꯕ ꯂꯩ꯫ ꯃꯅꯤꯄꯨꯔꯤꯁꯤꯡꯗꯤ ꯃꯁꯤꯒꯤ ꯈꯨꯗꯣꯡꯆꯥꯕ ꯐꯪꯈꯤꯗꯦ꯫ ꯈ꯭ꯔꯤꯁꯇ 1889 1991ꯗꯒꯤꯅ 92 ꯐꯥꯎꯕꯒꯤ ꯑꯦꯗꯃꯤꯅꯤꯁꯇ꯭ꯔꯦꯇꯤꯚ ꯔꯤꯄꯣꯔꯠꯇ ꯑꯁꯨꯝꯅ ꯄꯜꯂꯤ꯫ ꯔꯤꯄꯣꯔꯠ ꯑꯁꯤꯗꯒꯤ ꯈꯪꯕ ꯉꯝꯕꯗꯤ ꯒꯣꯜꯗꯟ ꯇꯦꯝꯄꯜ ꯑꯁꯦ ꯈ꯭ꯔꯤꯁꯇ 1891ꯒꯤ ꯃꯃꯥꯡꯗ ꯂꯩꯔꯦ ꯍꯥꯏꯕ ꯇꯥꯛꯏ꯫ ꯒꯣꯜꯗꯟ ꯇꯦꯝꯄꯜ ꯑꯁꯦ ꯍꯧꯖꯤꯛ ꯐꯥꯎꯕ ꯃꯥꯔꯋꯥꯔꯤ ꯍꯤꯟꯗꯨꯒꯤꯅ ꯁ꯭ꯔꯤ ꯔꯥꯙꯥ ꯀ꯭ꯔꯤꯁꯅ ꯃꯟꯗꯤꯔ, ꯊꯥꯀꯨꯔꯕꯥꯔꯤ ꯑꯃꯁꯨꯡ ꯖꯦꯟ ꯀꯥꯡꯕꯨꯒꯤꯅ ꯁ꯭ꯔꯤ ꯗꯤꯒꯝꯕꯔ ꯖꯦꯟ ꯃꯟꯗꯤꯔ ꯑꯣꯏꯅ ꯂꯩꯔꯤ꯫ ꯋꯥꯐꯝ ꯑꯁꯤꯅ ꯃꯥꯔꯋꯥꯔꯤ ꯂꯂꯣꯟꯕꯁꯤꯡ ꯈ꯭ꯔꯤꯁꯇ 1848ꯗꯒꯤ ꯂꯩꯔꯦ ꯍꯥꯏꯕꯁꯦ ꯃꯌꯦꯛ ꯁꯦꯡꯍꯜꯂꯦ꯫ ꯈ꯭ꯔꯤꯁꯇ 1894ꯗ ꯃꯅꯤꯄꯨꯔꯗꯒꯤ ꯗꯤꯃꯥꯄꯨꯔ ꯂꯝꯕꯤꯗ ꯃꯤꯅ ꯆꯤꯡꯕ ꯒꯥꯔꯤ ꯅꯠꯇ꯭ꯔꯒ ꯁꯟꯒꯥꯔꯤ ꯆꯠꯄ ꯌꯥꯔꯦ꯫ ꯃꯁꯤꯅ ꯍꯥꯟꯅꯒꯤ ꯃꯤ ꯑꯃꯅ ꯄꯣꯠꯆꯩ ꯄꯨꯔꯒ ꯆꯠꯂꯝꯕ ꯑꯗꯨꯒꯤ ꯃꯍꯨꯠ ꯁꯤꯟꯈꯤ꯫ ꯃꯊꯪ ꯃꯊꯪ ꯂꯂꯣꯟ ꯏꯇꯤꯛꯀꯤ ꯊꯥꯛ ꯋꯥꯡꯈꯠꯂꯛꯈꯤ꯫ ꯆꯍꯤꯁꯤꯗ ꯑꯅꯨꯞꯆꯥꯟ ꯂꯥꯂꯥꯆꯥꯟ ꯀꯧꯕ ꯃꯥꯔꯋꯥꯔꯤ ꯑꯃꯗꯤ ꯃꯅꯤꯄꯨꯔꯗꯒꯤ ꯆꯦꯡ ꯃꯣꯟ 4700ꯃꯨꯛ ꯀꯣꯍꯤꯃꯥꯗ ꯂꯩꯕ ꯃꯤꯂꯤꯇꯔꯤ ꯄꯨꯂꯤꯁꯇ ꯁꯄ꯭ꯂꯥꯏ ꯇꯧꯈꯤ꯫ ꯃꯍꯥꯛꯅ ꯆꯦꯡ ꯃꯣꯟ ꯑꯃꯗ ꯂꯨꯄꯥ 8 ꯃꯃꯜ ꯑꯣꯏꯅ ꯂꯧꯗꯨꯅ ꯁꯄ꯭ꯂꯥꯏ ꯇꯧꯈꯤ꯫ ꯃꯇꯝ ꯑꯁꯤꯗ ꯏꯝꯐꯥꯜꯗ ꯆꯦꯡ ꯃꯣꯟ ꯑꯃꯗ ꯂꯨꯄꯥ 1ꯒ ꯑꯅꯥ 4ꯈꯛ ꯑꯣꯏꯔꯝꯃꯤ꯫ ꯄꯣꯠ ꯄꯨꯕꯒꯤ ꯚꯥꯔꯥꯗꯤ ꯏꯝꯐꯥꯜꯗꯒꯤ ꯗꯤꯃꯥꯄꯨꯔ ꯌꯧꯕꯗ ꯃꯣꯟꯗ ꯂꯨꯄꯥ 1ꯒ ꯑꯅꯥ 8 ꯑꯣꯏꯔꯝꯃꯤ꯫ ꯃꯥꯔꯋꯥꯔꯤ ꯂꯂꯣꯟꯕꯁꯤꯡꯅ ꯂꯧꯃꯤꯁꯤꯡꯗ ꯐꯧꯗꯝ ꯁꯦꯜ ꯊꯥꯗꯕ ꯇꯞꯅ ꯇꯞꯅ ꯍꯧꯔꯛꯈꯤ꯫ ꯈ꯭ꯔꯤꯁꯇ 1904ꯗꯒꯤꯅ 5ꯗ ꯏꯝꯐꯥꯜ ꯕꯖꯥꯔꯗ ꯗꯨꯀꯥꯟ 36 ꯂꯩꯕꯒꯤ ꯃꯅꯨꯡꯗ ꯃꯥꯔꯋꯥꯔꯤ ꯗꯨꯀꯥꯟ 29 ꯂꯩꯗꯨꯅ ꯃꯄꯨꯡ ꯑꯣꯏꯕ ꯀꯔꯕꯥꯔ ꯃꯈꯣꯏꯅ ꯄꯥꯏꯈꯤꯔꯝꯃꯤ꯫ ꯃꯄꯨꯡ ꯑꯣꯏꯅ ꯃꯄꯥꯟꯗꯒꯤ ꯄꯨꯁꯤꯜꯂꯛꯄ ꯌꯣꯟꯅꯅꯕ ꯄꯣꯠꯇꯤ ꯂꯁꯤꯡꯒꯤ ꯄꯣꯠꯁꯤꯡ, ꯌꯥꯝ ꯑꯃꯁꯨꯡ ꯍꯋꯥꯏ ꯃꯈꯜ, ꯌꯣꯠꯀ ꯃꯔꯤ ꯂꯩꯅꯕ ꯄꯣꯠꯁꯤꯡꯅꯤ꯫ ꯃꯅꯤꯄꯨꯔꯗꯒꯤ ꯄꯨꯊꯣꯛꯈꯤꯕ ꯄꯣꯠꯁꯤꯡꯗꯤ ꯆꯦꯡ, ꯌꯣꯡꯈꯝꯒꯤ ꯐꯤ, ꯆꯥꯃꯔꯨ, ꯁꯟ, ꯏꯔꯣꯏ, ꯈꯣꯏꯔꯨ, ꯁꯥꯃꯨ ꯃꯌꯥ, ꯎꯃꯪꯒꯤ ꯄꯣꯠꯊꯣꯛꯅꯆꯤꯡꯕꯅꯤ꯫ ꯈ꯭ꯔꯤꯁꯇ 1905ꯗꯒꯤꯅ 6ꯇ ꯏꯝꯐꯥꯜ ꯁꯗꯔ ꯕꯖꯥꯔ ꯑꯁꯦ ꯃꯤ ꯌꯥꯝꯅ ꯆꯤꯟꯕꯗꯒꯤ ꯑꯅꯧꯕ ꯗꯨꯀꯥꯟ 20ꯒꯤ ꯄ꯭ꯂꯣꯠ ꯌꯣꯟꯊꯣꯛꯇꯨꯅ ꯕꯖꯥꯔ ꯁꯦꯝꯒꯠꯈꯤ꯫ ꯕꯖꯥꯔ ꯑꯁꯦ ꯃꯦꯛꯁꯋꯦꯜ ꯕꯖꯥꯔ ꯍꯥꯏꯅ ꯈꯪꯅꯈꯤ꯫ ꯕꯖꯥꯔ ꯑꯁꯤꯗ ꯕꯪꯒꯥꯂꯤ ꯃꯨꯁꯂꯤꯝꯒ ꯂꯣꯏꯅꯅ ꯃꯥꯔꯋꯥꯔꯤꯅ ꯄ꯭ꯂꯣꯠ ꯃꯁꯤꯡ ꯍꯦꯟꯅ ꯐꯪꯈꯤ꯫ ꯈ꯭ꯔꯤꯁꯇ 1919 ꯃꯅꯤꯄꯨꯔꯗ ꯍꯋꯥ ꯒꯥꯔꯤꯅ ꯂꯣꯔꯤ ꯆꯠꯊꯣꯛ ꯆꯠꯁꯤꯟ ꯑꯃꯁꯨꯡ ꯄꯣꯠ ꯄꯨꯕꯒꯤ ꯂꯥꯏꯁꯦꯟꯁ ꯄꯤꯕ ꯍꯧꯈꯤ꯫ ꯃꯥꯔꯋꯥꯔꯤꯁꯤꯡꯁꯨ ꯂꯣꯔꯤꯁꯤꯡ ꯂꯩꯗꯨꯅ ꯃꯅꯤꯄꯨꯔꯒꯤ ꯇ꯭ꯔꯥꯟꯁꯄꯣꯔꯠ ꯆꯠꯊꯣꯛ ꯆꯠꯁꯤꯟꯒꯤ ꯊꯕꯛꯇ ꯌꯥꯎꯔꯛꯈꯤ꯫ ꯈ꯭ꯔꯤꯁꯇ 1937-38ꯒꯤ ꯏꯝꯐꯥꯜ ꯇꯥꯎꯟ ꯐꯟꯒꯤ ꯆꯍꯤꯒꯤ ꯈꯖꯅꯥ ꯈꯣꯝꯒꯠꯄꯒꯤ ꯔꯦꯖꯤꯁꯇꯔꯗ ꯃꯔꯋꯥꯔꯤ ꯂꯂꯣꯟꯕ ꯍꯤꯟꯗꯨ ꯖꯦꯟꯒꯤ ꯑꯄꯨꯟꯕ ꯗꯨꯀꯥꯟ ꯃꯁꯤꯡ 50ꯃꯨꯛ ꯂꯩꯈꯤ꯫ 1937ꯇꯒꯤꯅ 38ꯗ ꯏꯝꯐꯥꯜ ꯕꯖꯥꯔꯗ ꯀꯁꯇꯨꯔꯤ ꯆꯥꯟ ꯁꯦꯔꯥꯎꯒꯤꯅ ꯁꯤꯅꯦꯃꯥ ꯍꯣꯜ ꯑꯃ ꯂꯤꯡꯈꯠꯈꯤ꯫ ꯄ꯭ꯔꯖꯥꯁꯤꯡꯅ ꯑꯅꯧꯕ ꯃꯈꯜ ꯑꯃꯒꯤ ꯅꯨꯡꯉꯥꯏꯕ ꯃꯍꯥꯎ ꯐꯪꯖꯈꯤ꯫ ꯁ꯭ꯇꯦꯠꯅꯁꯨ ꯃꯁꯤꯗꯒꯤ ꯇꯦꯛꯁ ꯂꯧꯅꯕꯒꯤ ꯈꯨꯗꯣꯡꯆꯥꯕ ꯂꯧꯈꯤ꯫ ꯁꯤꯅꯦꯃꯥ ꯎꯠꯂꯛꯄꯁꯤꯅ ꯏꯝꯐꯥꯜꯒꯤ ꯄ꯭ꯔꯖꯥ ꯀꯥꯡꯕꯨ ꯈꯔꯗꯗꯤ ꯑꯐ ꯐꯠꯇ ꯅꯩꯅꯅꯕꯒꯤ ꯀꯦꯝꯄꯦꯟ ꯆꯠꯊꯕꯁꯨ ꯌꯥꯎꯈꯤ꯫ ꯈ꯭ꯔꯤꯁꯇ 1942ꯗ ꯄ꯭ꯔꯤꯊꯤꯕꯤꯒꯤ ꯑꯅꯤꯁꯨꯕ ꯂꯥꯟꯖꯥꯎ ꯊꯣꯛꯄꯗꯒꯤ ꯏꯝꯐꯥꯜꯗ ꯖꯄꯥꯟꯅ ꯕꯣꯝ ꯊꯥꯗꯕꯗꯒꯤ ꯈꯨꯟꯇꯥꯛꯈꯤ꯫ ꯏꯝꯐꯥꯜꯗ ꯂꯩꯔꯝꯕ ꯃꯔꯋꯥꯔꯤ ꯂꯂꯣꯟꯕꯁꯤꯡ ꯃꯅꯤꯄꯨꯔ ꯊꯥꯗꯣꯛꯇꯨꯅ ꯆꯠꯈꯤ꯫ ꯂꯥꯜ ꯂꯣꯏꯔꯕ ꯃꯇꯨꯡꯗ ꯃꯈꯣꯏꯅ ꯃꯅꯤꯄꯨꯔ ꯆꯪꯖꯒꯦ ꯍꯥꯏꯗꯨꯅ ꯑꯁꯥꯝꯒꯤ ꯒꯕꯔꯅꯔꯗ ꯗꯔꯈꯥꯁ ꯊꯥꯏ꯫ ꯃꯗꯨꯒꯤ ꯆꯦꯔꯣꯜ ꯑꯗꯣ ꯃꯅꯤꯄꯨꯔꯒꯤ ꯄꯣꯂꯤꯇꯤꯀꯦꯜ ꯑꯦꯖꯦꯟꯗ ꯊꯥꯗꯔꯛꯏ꯫ ꯄꯣꯂꯤꯇꯤꯀꯦꯜ ꯑꯦꯖꯦꯟꯅ ꯑꯃꯨꯛ ꯗꯔꯕꯥꯔꯗ ꯈꯟꯅꯅꯕ ꯊꯥꯗꯔꯛꯏ꯫ ꯃꯍꯥꯔꯥꯖꯗꯁꯨ ꯌꯦꯡꯁꯤꯟꯅꯅꯕ ꯆꯦꯔꯣꯜ ꯏꯔꯛꯈꯤ꯫ ꯕ꯭ꯔꯤꯇꯤꯁ ꯁꯕꯖꯦꯛ ꯑꯣꯏꯕꯅꯤꯅ ꯃꯔꯋꯥꯔꯤꯁꯤꯡꯅ ꯕ꯭ꯔꯤꯇꯤꯁ ꯔꯤꯖꯥꯔꯚ ꯑꯦꯔꯤꯌꯥꯗ ꯍꯜꯂꯛꯄꯗ ꯃꯅꯤꯄꯨꯔ ꯁꯔꯀꯥꯔ ꯑꯃꯁꯨꯡ ꯃꯍꯥꯔꯥꯖꯅ ꯑꯌꯥꯕ ꯄꯤꯈꯤ꯫ ꯈ꯭ꯔꯤꯁꯇ 1947ꯇ ꯂꯂꯣꯟꯕ ꯃꯔꯋꯥꯔꯤ 15ꯃꯨꯛ ꯍꯜꯂꯛꯄꯒꯤ ꯑꯌꯥꯕ ꯄꯤꯈꯤ꯫ ꯈ꯭ꯔꯤꯁꯇ 1948ꯗ ꯃꯅꯤꯄꯨꯔ ꯅꯦꯆꯔꯦꯂꯥꯏꯖꯦꯁꯟ ꯑꯦꯛꯀꯤ ꯃꯇꯨꯡ ꯏꯟꯅ ꯂꯂꯣꯟꯕ ꯀꯥꯡꯂꯨꯞꯀꯤ ꯃꯅꯨꯡ ꯆꯟꯕ ꯃꯤ 72 ꯈꯛ ꯃꯅꯤꯄꯨꯔꯗ ꯃꯁꯥꯒꯤ ꯌꯨꯝꯐꯝ ꯂꯩꯕ ꯐꯣꯔꯦꯅꯔ ꯃꯥꯔꯆꯦꯟꯠꯁ ꯇꯨꯡ ꯀꯣꯏꯅ ꯂꯩꯅꯅꯕꯒꯤ ꯑꯌꯥꯕ ꯄꯤꯈꯤ꯫ ꯃꯊꯛꯀꯤ ꯃꯤ 72ꯒꯤ ꯃꯅꯨꯡꯗ ꯃꯔꯋꯥꯔꯤ ꯂꯂꯣꯟꯕ ꯃꯤꯁꯛ 36ꯃꯨꯛ ꯌꯥꯎꯈꯤ꯫ ꯏꯝꯐꯥꯜꯗ ꯇꯪꯗꯨ ꯂꯩꯇꯥꯅ ꯂꯩꯔꯕꯗ ꯃꯈꯥ ꯇꯥꯅ ꯂꯂꯣꯟ ꯏꯇꯤꯛ ꯆꯠꯊꯈꯤ꯫ 1958ꯗ ꯃꯅꯤꯄꯨꯔꯗ ꯁꯦꯜ ꯇꯦꯛꯁ ꯔꯨꯜ 1957 ꯆꯠꯅꯔꯕ ꯃꯇꯨꯡꯗ ꯇꯦꯛꯁꯦꯁꯅ ꯑꯣꯐꯤꯁꯀꯤ ꯐꯥꯔꯝ ꯔꯦꯖꯤꯁꯇꯔꯗ ꯐꯥꯔꯝ 159 ꯂꯩꯕꯒꯤ ꯃꯅꯨꯡꯗ ꯃꯔꯋꯥꯔꯤ ꯐꯥꯔꯝ 21ꯅ ꯍꯣꯜꯁꯦꯜꯒꯤ ꯗꯤꯂꯔ ꯑꯃꯁꯨꯡ 30ꯅ ꯔꯤꯇꯦꯜ ꯗꯤꯂꯔ ꯑꯣꯏꯈꯤ꯫ ꯈ꯭ꯔꯤꯁꯇ 1915ꯗ ꯏꯝꯐꯥꯜ ꯇꯥꯎꯟ ꯁꯦꯝꯒꯠꯅꯕ ꯇꯥꯎꯟ ꯐꯟ ꯁꯦꯝꯈꯤ꯫ ꯐꯟ ꯑꯁꯤꯗ ꯃꯔꯋꯥꯔꯤ ꯁꯦꯔꯃꯜ ꯁꯥꯗꯨꯁꯨꯈ ꯁꯦꯔꯥꯎꯒꯤ ꯑꯃꯁꯨꯡ ꯀꯤꯁꯟꯂꯥꯜ ꯁꯦꯔꯥꯎꯒꯤꯅ ꯃꯇꯝ ꯁꯥꯡꯅ ꯃꯦꯝꯕꯔ ꯑꯣꯏꯔꯝꯃꯤ꯫ ꯈ꯭ꯔꯤꯁꯇ 1957ꯇ ꯇꯥꯎꯟ ꯐꯟꯒꯤ ꯃꯍꯨꯠꯇ ꯏꯝꯐꯥꯜ ꯃ꯭ꯌꯨꯅꯤꯁꯤꯄꯥꯜ ꯕꯣꯔꯗ ꯁꯦꯝꯂꯕ ꯃꯇꯨꯡꯗ ꯃꯥꯔꯋꯥꯔꯤ ꯂꯂꯣꯟꯕ ꯃꯗꯟꯂꯥꯜ ꯕꯖꯥꯖꯅ ꯃ꯭ꯌꯨꯅꯤꯁꯤꯄꯥꯜ ꯀꯃꯤꯁꯅꯔ ꯑꯣꯏꯗꯨꯅ ꯏꯝꯐꯥꯜ ꯁꯍꯔ ꯁꯦꯝꯒꯠꯅꯕ ꯗꯥꯏꯇ ꯂꯧꯔꯝꯃꯤ꯫ ꯂꯂꯣꯟꯕ ꯃꯥꯔꯋꯥꯔꯤꯁꯤꯡꯅ ꯃꯅꯤꯄꯨꯔꯗ ꯂꯩꯕꯗꯒꯤ ꯀꯥꯟꯅꯕ ꯊꯕꯛ ꯑꯃꯗꯤ ꯁꯤꯡꯊꯥꯅꯤꯡꯉꯥꯏ ꯑꯣꯏꯕ ꯀꯌꯥ ꯂꯩꯇꯕ ꯅꯠꯇꯦ꯫ ꯁꯣꯅꯥꯏꯔꯥꯝ ꯑꯒꯔꯋꯥꯜ ꯀꯧꯕ ꯅꯨꯄꯥ ꯑꯁꯤꯅ ꯈ꯭ꯔꯤꯁꯇ 1899ꯗ ꯆꯉꯥꯡꯒꯩ ꯑꯦꯔꯣꯗ꯭ꯔꯣꯝꯒꯤ ꯒꯦꯠ ꯃꯌꯥꯗ ꯄꯨꯈ꯭ꯔꯤ ꯑꯃ ꯇꯧꯗꯨꯅ ꯗꯥꯟ ꯇꯧꯔꯝꯃꯤ꯫ ꯈ꯭ꯔꯤꯁꯇ 1925ꯗ ꯏꯝꯐꯥꯜꯒꯤ ꯁꯤꯚꯤꯜ ꯍꯣꯁꯄꯤꯇꯥꯜ ꯆꯥꯎꯈꯠꯍꯟꯗꯨꯅ ꯃꯤꯌꯥꯝꯒꯤ ꯁꯦꯕꯥ ꯐꯒꯠꯍꯟꯅꯅꯕ ꯍꯣꯠꯅꯈꯤꯕꯒꯤꯗꯃꯛ ꯔꯥꯏ ꯑꯒꯔꯋꯥꯜ ꯁꯤꯡꯊꯥꯕ ꯌꯥꯕ ꯃꯤꯁꯛꯅꯤ꯫ ꯃꯍꯥꯛꯅ ꯄꯨꯛꯆꯦꯜ ꯆꯥꯎꯅ ꯂꯨꯄꯥ 4,000 ꯗꯥꯟ ꯇꯧꯗꯨꯅ ꯑꯣꯄꯔꯦꯁꯟ ꯊꯤꯌꯦꯇꯔ ꯔꯨꯝ ꯀꯠꯈꯤ꯫ ꯊꯪꯅꯕ ꯆꯍꯤꯗꯁꯨ ꯃꯍꯥꯛꯅ ꯂꯨꯄꯥ 1,600ꯁꯨ ꯑꯣꯄꯔꯦꯁꯟ ꯊꯤꯌꯦꯇꯔ ꯔꯨꯝꯒꯤ ꯗꯥꯟ ꯇꯧꯔꯝꯈꯤ꯫ ꯁ꯭ꯇꯦꯠꯀꯤ ꯔꯦꯀꯣꯔꯗꯇ ꯃꯍꯥꯛꯀꯤ ꯗꯥꯟꯕꯨ ꯇꯧꯕꯤꯃꯜ ꯈꯪꯕ ꯎꯠꯈꯤ꯫ ꯈ꯭ꯔꯤꯁꯇ 1935ꯗ ꯀꯁꯇꯨꯔꯤ ꯆꯥꯟ ꯁꯦꯔꯥꯎꯒꯤꯅ ꯏꯝꯐꯥꯜ ꯁꯤꯚꯤꯜ ꯍꯣꯁꯄꯤꯇꯥꯜꯗ ꯐꯃꯨꯡ ꯅꯤꯄꯥꯜ ꯆꯜꯕ ꯆꯥꯕꯣꯛꯁꯪꯒꯤ ꯁꯪ ꯑꯃ ꯀꯠꯈꯤ꯫ ꯆꯍꯤꯁꯤꯒꯤ ꯖꯨꯟ 6ꯇ ꯆꯨꯔꯥꯆꯥꯟ ꯁꯤꯡ ꯃꯍꯥꯔꯥꯖꯅ ꯁꯪꯒꯥꯈꯤ꯫ ꯈ꯭ꯔꯤꯁꯇ 1937ꯇ ꯃꯥꯔꯋꯥꯔꯤ ꯂꯂꯣꯟꯕ ꯁꯦꯠ ꯕꯩꯔꯥꯗꯣꯟ ꯃꯍꯠꯇꯥ ꯁꯗꯔ ꯕꯖꯥꯔꯗ ꯂꯩꯕꯅ ꯏꯝꯐꯥꯜ ꯁꯤꯚꯤꯜ ꯍꯣꯁꯄꯤꯇꯥꯜꯗ ꯃꯇꯝ ꯁꯥꯡꯅ ꯑꯦꯛꯁꯔꯦ ꯃꯦꯆꯤꯟ ꯂꯩꯇꯕꯗꯒꯤ ꯑꯋꯥꯠꯄ ꯎꯕꯤꯗꯨꯅ ꯂꯨꯄꯥ 8,400 ꯁ꯭ꯇꯦꯠꯇ ꯗꯥꯟ ꯇꯧꯗꯨꯅ ꯂꯩꯈꯤ꯫ ꯃꯍꯥꯛꯅ ꯇꯧꯔꯤꯕ ꯗꯥꯟꯕꯨ ꯃꯇꯝ ꯄꯨꯝꯕꯗ ꯊꯥꯒꯠꯅꯒꯅꯤ ꯍꯥꯏꯅ ꯁ꯭ꯇꯦꯠ ꯔꯦꯀꯣꯔꯗꯇ ꯄꯜꯂꯤ꯫ ꯈ꯭ꯔꯤꯁꯇ 1939ꯗꯁꯨ ꯃꯈꯥ ꯇꯥꯅ ꯏꯝꯐꯥꯜꯒꯤ ꯖꯤ.ꯏ. ꯏꯟꯗꯣꯛꯇꯔꯊꯝ ꯈꯨꯠꯂꯥꯏ ꯂꯩꯅꯕ ꯂꯨꯄꯥ 1,650ꯒꯤ ꯆꯥꯎꯔꯕ ꯁꯦꯟꯐꯝ ꯗꯥꯟ ꯇꯧꯈꯤ꯫ ꯕꯩꯔꯣꯗꯣꯟꯅ ꯁ꯭ꯀꯨꯜ ꯑꯃꯁꯨ ꯃꯦꯛꯁꯋꯦꯜ ꯕꯖꯥꯔꯗ ꯂꯤꯡꯈꯠꯂꯝꯃꯤ꯫ ꯃꯁꯤꯗ ꯅꯠꯇꯅ ꯃꯍꯥꯛꯅ ꯃꯅꯤꯄꯨꯔꯤ ꯕꯥꯃꯟ ꯑꯅꯤꯒꯤ ꯂꯥꯏꯁꯪꯁꯨ ꯆꯦꯛꯅ ꯃꯃꯜ ꯌꯥꯝꯅ ꯆꯪꯅ ꯁꯥꯕꯤꯔꯝꯃꯤ꯫ ꯁꯍꯔ ꯑꯃꯗ ꯄꯕ꯭ꯂꯤꯛ ꯂꯥꯏꯕ꯭ꯔꯦꯔꯤ ꯑꯃ ꯊꯝꯕꯒꯤ ꯇꯉꯥꯏꯐꯗꯕ ꯑꯋꯥꯠꯄꯁꯦ ꯃꯦꯟꯈꯠꯅꯕ ꯁꯗꯔ ꯕꯖꯥꯔꯗ ꯂꯩꯕ ꯀꯤꯁꯟꯂꯥꯜ ꯁꯦꯔꯥꯎꯒꯤꯅ 1934ꯗ ꯎꯔꯤꯄꯣꯛꯇ ꯂꯩꯕ ꯅꯣꯡꯃꯩ ꯀꯥꯞꯄꯝ ꯒꯣꯄꯥꯜ ꯁꯤꯡꯗ ꯂꯨꯄꯥ 100 ꯗꯥꯟ ꯇꯧꯗꯨꯅ ꯄꯕ꯭ꯂꯤꯛ ꯂꯥꯏꯕ꯭ꯔꯦꯔꯤ ꯑꯃ ꯂꯤꯡꯈꯠꯍꯟꯈꯤ꯫ ꯄꯕ꯭ꯂꯤꯛ ꯂꯥꯏꯕ꯭ꯔꯦꯔꯤ ꯑꯁꯦ ꯎꯔꯤꯄꯣꯛ ꯆꯀ꯭ꯔꯤꯀꯣꯝ ꯃꯅꯥꯛꯇ ꯂꯩꯔꯝꯃꯤ꯫ ꯃꯁꯤꯗ ꯅꯠꯇꯅ ꯍꯧꯖꯤꯛꯀꯤ ꯒꯥꯟꯙꯤ ꯃꯦꯃꯣꯔꯤꯌꯦꯜ ꯍꯣꯝ ꯑꯃꯁꯨꯡ ꯃꯁꯤꯒꯤ ꯊꯪꯅꯕꯗ ꯂꯩꯔꯤꯕ ꯃꯅꯤꯄꯨꯔ ꯄꯕ꯭ꯂꯤꯛ ꯂꯥꯏꯕ꯭ꯔꯦꯔꯤ ꯑꯁꯦ ꯁꯥꯅꯅꯕ ꯁꯗꯔ ꯕꯖꯥꯔꯗ ꯂꯩꯕ ꯄ꯭ꯔꯦꯝ ꯁꯨꯈ ꯄꯇꯅꯤꯅ ꯈ꯭ꯔꯤꯁꯇ 1948ꯗ ꯂꯨꯄꯥ 25,000 ꯗꯥꯟ ꯇꯧꯈꯤ꯫ ꯃꯅꯤꯄꯨꯔꯤ ꯂꯣꯜꯗ ꯊꯥꯒꯤ ꯆꯦꯐꯣꯡ ꯂꯂꯤꯠ ꯃꯟꯖꯨꯔꯤ ꯄꯇ꯭ꯔꯤꯀꯥ 1933ꯗꯒꯤ ꯑꯔꯥꯝꯕꯝ ꯙꯔꯦꯟꯗ꯭ꯔꯖꯤꯠ ꯁꯤꯡꯅ ꯏꯗꯤꯇꯔ ꯑꯣꯏꯗꯨꯅ ꯄꯨꯊꯣꯛꯈꯤ꯫ ꯆꯦꯐꯣꯡ ꯑꯁꯤꯒꯤ ꯆꯪꯒꯗꯕ ꯁꯦꯟꯐꯝ ꯁꯨꯔꯖꯃꯜ ꯕꯖꯦꯇꯤꯌꯥ ꯁꯦꯔꯥꯎꯒꯤꯅ ꯆꯥꯡ ꯅꯥꯏꯅ ꯃꯇꯝ ꯀꯨꯏꯅ ꯄꯨꯊꯣꯛꯄꯤꯔꯝꯃꯤ꯫ ꯃꯍꯥꯛꯅ ꯇꯣꯝꯕꯤꯁꯅꯥ ꯍꯥꯏ ꯁ꯭ꯀꯨꯜ ꯁꯦꯝꯒꯠꯅꯅꯕꯁꯨ ꯂꯨꯄꯥ 1,000 ꯗꯥꯟ ꯇꯧꯈꯤ꯫ ꯃꯥꯔꯋꯥꯔꯤ ꯂꯂꯣꯟꯕꯁꯤꯡꯒꯤ ꯆꯠꯅꯕꯤ ꯑꯃ ꯑꯣꯏꯅ ꯏꯀꯪ ꯊꯣꯛꯄ, ꯏꯁꯤꯡ ꯏꯆꯥꯎ ꯊꯣꯛꯄ ꯑꯃꯗꯤ ꯑꯇꯩ ꯃꯍꯧꯁꯥꯒꯤ ꯑꯋꯥꯕ ꯊꯧꯗꯣꯛ ꯇꯥꯔꯕ ꯃꯇꯝ ꯀꯌꯥꯗ ꯄ꯭ꯔꯖꯥꯁꯤꯡꯗ ꯃꯇꯦꯡ ꯆꯥꯎꯅ ꯗꯥꯟ ꯇꯧꯅꯩ꯫ ꯈ꯭ꯔꯤꯁꯇ 1952ꯒꯤ ꯑꯣꯛꯇꯣꯕꯔꯗ ꯏꯝꯐꯥꯜ ꯇꯨꯔꯦꯟꯒꯤ ꯅꯣꯡꯄꯣꯛ ꯊꯪꯕ ꯁꯔꯨꯛꯇ ꯏꯆꯥꯎꯅ ꯁꯣꯛꯍꯜꯂꯕ ꯄ꯭ꯔꯖꯥꯁꯤꯡꯗ ꯀꯁꯇꯨꯔꯤꯆꯥꯟ ꯑꯃꯁꯨꯡ ꯕꯥꯜꯆꯥꯟ ꯄꯇꯅꯤꯅ ꯆꯤꯟꯖꯥꯛ ꯑꯃꯁꯨꯡ ꯁꯦꯜꯒꯤ ꯃꯇꯦꯡ ꯆꯥꯎꯅ ꯗꯥꯟ ꯄꯤꯈꯤ꯫ ꯃꯅꯤꯄꯨꯔꯒꯤ ꯑꯒꯔꯋꯥꯜ ꯁꯕꯥꯟꯁꯨ ꯊꯛꯅꯕ ꯏꯁꯤꯡꯒꯤ ꯑꯋꯥꯕ ꯃꯇꯝꯗ ꯄ꯭ꯔꯖꯥꯁꯤꯡꯗ ꯏꯁꯤꯡ ꯌꯦꯟꯊꯣꯛꯄꯒꯤ ꯊꯕꯛ ꯍꯦꯛ ꯍꯦꯛ ꯄꯥꯡꯊꯣꯛꯏ꯫ ꯔꯤꯝꯁ ꯍꯣꯁꯄꯤꯇꯥꯜꯗ ꯃꯔꯋꯥꯔꯤ ꯑꯃꯅꯁꯨ ꯑꯅꯥꯕ ꯂꯩꯅꯅꯕ ꯑꯐꯕ ꯊꯥꯛꯀꯤ ꯌꯨꯝ ꯑꯃ ꯁꯥꯗꯨꯅ ꯗꯥꯟ ꯇꯧꯈꯤ꯫ ꯈ꯭ꯔꯤꯁꯇ 1918ꯗ ꯃꯔꯋꯥꯔꯤꯁꯤꯡꯒꯤ ꯍꯦꯟꯖꯤꯟꯕ ꯀꯔꯕꯥꯔꯒꯤ ꯊꯕꯛꯅ ꯀꯣꯜꯀꯇꯥꯒꯤ ꯄ꯭ꯔꯖꯥꯁꯤꯡꯗ ꯑꯋꯥꯕ ꯑꯃ ꯑꯣꯏꯔꯝꯃꯤ꯫ ꯃꯗꯨꯒꯤ ꯐꯣꯜꯅ ꯃꯔꯋꯥꯔꯤꯒꯤ ꯃꯥꯌꯣꯛꯇ ꯍꯤꯡꯁꯥ ꯆꯥꯎꯅ ꯊꯣꯛꯈꯤ꯫ ꯃꯅꯤꯄꯨꯔꯗꯁꯨ 1920ꯗ ꯆꯥꯕ ꯐꯪꯅꯗꯕꯗꯒꯤ ꯄ꯭ꯔꯖꯥꯁꯤꯡ ꯑꯋꯥꯕ ꯑꯣꯏꯔꯝꯃꯤ꯫ ꯃꯁꯤꯒꯤ ꯃꯔꯝꯗꯤ ꯍꯧꯈꯤꯕ ꯆꯍꯤꯗ ꯏꯀꯪ ꯊꯣꯛꯄꯅ ꯃꯔꯝ ꯑꯣꯏꯗꯨꯅ ꯆꯥꯊꯣꯛ ꯋꯥꯠꯈꯤ꯫ ꯅꯥꯀꯜ ꯑꯃꯔꯣꯝꯗꯗꯤ ꯃꯔꯋꯥꯔꯤ ꯂꯂꯣꯟꯕꯁꯤꯡꯅ ꯕ꯭ꯔꯤꯇꯤꯁ ꯁꯤꯐꯥꯏꯁꯤꯡꯒꯤ ꯁꯄ꯭ꯂꯥꯏꯒꯤꯗꯃꯛ ꯁꯣꯏꯗꯕ ꯌꯥꯗꯕꯗꯒꯤ ꯃꯈꯣꯏꯒꯤ ꯁ꯭ꯇꯣꯛꯇ ꯀꯥ ꯍꯦꯟꯅ ꯆꯦꯡ ꯋꯥꯟꯁꯤꯟꯗꯨꯅ ꯊꯝꯂꯝꯃꯤ꯫ ꯂꯣꯏꯅꯅ ꯃꯈꯣꯏꯅ ꯃꯤꯂꯤꯇꯔꯤ ꯁꯄ꯭ꯂꯥꯏꯒꯤꯗꯃꯛ ꯆꯦꯡ ꯀꯌꯥ ꯍꯦꯟꯅ ꯃꯄꯥꯟꯗ ꯊꯥꯗꯣꯛꯇꯨꯅ ꯄ꯭ꯔꯖꯥꯁꯤꯡ ꯆꯔꯥ ꯍꯦꯜꯂꯝꯃꯤ꯫ ꯃꯅꯤꯄꯨꯔꯤ ꯄ꯭ꯔꯖꯥꯁꯤꯡꯅ ꯈ꯭ꯋꯥꯏꯔꯝꯕꯟ ꯕꯖꯥꯔꯗ ꯆꯪꯗꯕ ꯑꯃꯁꯨꯡ ꯅꯨꯄꯤ ꯀꯩꯊꯦꯜ ꯐꯝꯗꯕ ꯍꯥꯏꯅ ꯆꯍꯤ ꯑꯃ ꯍꯦꯟꯅ ꯕꯣꯏꯀꯣꯠ ꯇꯧꯈꯤ꯫ ꯄ꯭ꯔꯖꯥꯁꯤꯡꯅ ꯆꯥꯕ ꯐꯪꯗꯕ ꯑꯁꯤꯗ ꯗꯔꯕꯥꯔ ꯑꯃꯁꯨꯡ ꯃꯍꯥꯔꯥꯖꯅ ꯆꯦꯡ ꯆꯥꯛ ꯀꯌꯥ ꯌꯦꯟꯕꯤꯈꯤ꯫ ꯃꯥꯔꯋꯥꯔꯤ ꯂꯂꯣꯟꯕꯁꯤꯡꯒꯤ ꯃꯅꯨꯡꯗ ꯁꯣꯅꯥꯏꯔꯥꯝ ꯇꯣꯟꯁꯨꯛ ꯔꯥꯏꯅ ꯃꯍꯥꯛꯀꯤ ꯂꯩꯖꯕ ꯆꯦꯡ ꯄ꯭ꯔꯖꯥꯗ ꯌꯦꯟꯊꯣꯛꯈꯤ꯫ ꯖꯦꯟ ꯙꯔꯃ ꯆꯠꯄ ꯁꯦꯔꯃꯜ ꯁꯦꯔꯥꯎꯒꯤꯗꯤ ꯁ꯭ꯇꯦꯠꯅ ꯃꯉꯣꯟꯗꯒꯤ ꯄ꯭ꯔꯖꯥꯗ ꯌꯦꯟꯊꯣꯛꯅꯕ ꯆꯦꯡ ꯂꯧꯈꯤꯕꯒꯤ ꯃꯃꯜ ꯄꯤꯔꯛꯅꯕ ꯀꯟꯅ ꯊꯧꯔꯝꯃꯤ꯫ ꯃꯉꯣꯟꯗ ꯊꯣꯏꯗꯣꯛꯄ ꯄꯨꯛꯆꯦꯜ ꯆꯥꯎꯊꯣꯛꯄꯒꯤ ꯃꯃꯤ ꯇꯥꯔꯝꯗꯦ꯫ ꯃꯅꯤꯄꯨꯔꯒꯤ ꯄ꯭ꯔꯖꯥꯁꯤꯡꯅ ꯈ꯭ꯋꯥꯏꯔꯝꯕꯟ ꯕꯖꯥꯔꯗ ꯃꯔꯋꯥꯔꯤ ꯗꯨꯀꯥꯟ ꯕꯣꯏꯀꯣꯠ ꯇꯧꯕꯒꯤ ꯃꯇꯨꯡ ꯇꯥꯔꯛꯄꯗ ꯊꯣꯡꯅꯝꯕꯣꯟꯕꯤꯒꯤ ꯃꯅꯤꯡ ꯊꯪꯕ ꯑꯃꯁꯨꯡ ꯎꯔꯤꯄꯣꯛ ꯃꯥꯏꯀꯩꯗ ꯅꯨꯄꯥꯁꯤꯡꯅ ꯗꯨꯀꯥꯟ ꯐꯝꯗꯨꯅ ꯀꯔꯕꯥꯔ ꯇꯧꯕ ꯍꯧꯈꯤ꯫ ꯁ꯭ꯇꯦꯠ ꯗꯔꯕꯥꯔꯅꯁꯨ ꯃꯄꯥꯟꯒꯤ ꯃꯤꯑꯣꯏ ꯌꯥꯎꯗꯕ ꯕꯖꯥꯔ ꯑꯃ ꯁꯦꯝꯒꯠꯅꯅꯕ ꯌꯥꯏꯁ꯭ꯀꯨꯜꯒ ꯊꯪꯅꯕ ꯃꯐꯝꯗ ꯄꯨꯂꯤꯁ ꯂꯦꯟ ꯕꯖꯥꯔ ꯁꯦꯝꯒꯠꯇꯨꯅ ꯃꯅꯤꯄꯨꯔꯤ ꯅꯨꯄꯥꯁꯤꯡꯅ ꯀꯔꯕꯥꯔ ꯇꯧꯕꯒꯤ ꯈꯨꯗꯣꯡꯆꯥꯕ ꯄꯤꯈꯤ꯫ ꯑꯗꯨꯕꯨ ꯄꯨꯂꯤꯁ ꯕꯖꯥꯔ ꯑꯁꯦ ꯑꯅꯤꯁꯨꯕ ꯂꯥꯟꯖꯥꯎ ꯃꯇꯨꯡꯗꯗꯤ ꯍꯤꯡꯒꯠꯄ ꯉꯝꯈꯤꯗꯦ꯫ ꯈ꯭ꯔꯤꯁꯇ 1939ꯒꯤ ꯗꯤꯁꯦꯝꯕꯔ 12 ꯃꯅꯤꯄꯨꯔꯒꯤ ꯏꯇꯤꯍꯥꯁꯇ ꯃꯨꯠꯄ ꯅꯥꯏꯗ꯭ꯔꯕ ꯅꯨꯄꯤ ꯂꯥꯜ ꯊꯣꯛꯈꯤꯕ ꯅꯨꯃꯤꯠꯅꯤ꯫ ꯊꯣꯛꯈ꯭ꯔꯤꯕ ꯊꯧꯗꯣꯛꯀꯤ ꯃꯔꯨ ꯑꯣꯏꯕ ꯃꯔꯝꯗꯤ ꯃꯥꯔꯋꯥꯔꯤ ꯂꯂꯣꯟꯕꯁꯤꯡꯅ ꯄꯣꯏꯅꯨ ꯊꯥꯗ ꯃꯈꯣꯏꯒꯤ ꯂꯂꯣꯟꯅꯅꯕ ꯆꯦꯡ ꯃꯈꯣꯏꯒꯤ ꯃꯈꯨꯠꯇ ꯀꯥ ꯍꯦꯟꯅ ꯂꯩꯈꯤꯕꯗꯒꯤ ꯄ꯭ꯔꯖꯥꯗ ꯆꯥꯅꯅꯕ ꯆꯦꯡ ꯐꯪꯅꯔꯛꯇꯕꯗꯒꯤ ꯈꯪꯍꯧꯗꯅ ꯅꯨꯄꯤꯁꯤꯡꯅ ꯏꯔꯥꯡ ꯍꯧꯔꯛꯈꯤ꯫ ꯏꯔꯥꯡ ꯂꯥꯛꯁꯤꯟꯅꯅꯕ ꯑꯁꯥꯝ ꯔꯥꯏꯐꯜꯁꯅ ꯍꯣꯠꯅꯈꯤ꯫ ꯅꯨꯄꯤ ꯀꯌꯥ ꯁꯣꯛꯈꯤ꯫ ꯅꯨꯄꯤꯁꯤꯡꯒꯤ ꯏꯍꯧꯕꯨ ꯍꯤꯖꯝ ꯏꯔꯥꯕꯣꯠꯅ ꯁꯧꯒꯠꯇꯨꯅ ꯋꯥ ꯉꯥꯡꯂꯨꯕꯗ ꯁ꯭ꯇꯦꯠꯀꯤ ꯃꯥꯌꯣꯛꯇ ꯂꯩ ꯍꯥꯏꯕꯒꯤꯗꯃꯛ ꯆꯍꯤ 3 ꯐꯥꯗꯣꯛꯄꯤꯈꯤ꯫ ꯅꯨꯄꯤ ꯂꯥꯜ ꯍꯥꯏꯅ ꯈꯪꯅꯔꯤꯕꯁꯦ ꯃꯔꯨ ꯑꯣꯏꯅ ꯁ꯭ꯇꯦꯠꯅ ꯄ꯭ꯔꯖꯥꯁꯤꯡꯗ ꯆꯥꯅꯕ ꯆꯦꯡ ꯐꯪꯍꯟꯗꯕꯒꯤ ꯃꯥꯌꯣꯛꯇꯅꯤ꯫ ꯈ꯭ꯔꯤꯁꯇ 1920, 21 ꯑꯃꯁꯨꯡ ꯈ꯭ꯔꯤꯁꯇ 1939, 40ꯗ ꯊꯣꯛꯈ꯭ꯔꯤꯕ ꯄ꯭ꯔꯖꯥꯒꯤ ꯏꯍꯧꯁꯤꯡꯅ ꯃꯥꯔꯋꯥꯔꯤ ꯂꯂꯣꯟꯕ ꯀꯥꯡꯕꯨꯗ ꯏꯇꯤꯍꯥꯁꯀꯤ ꯑꯣꯏꯅ ꯃꯨꯠꯄ ꯅꯥꯏꯔꯔꯣꯏꯗꯕ ꯀꯥꯂꯤ ꯇꯩꯁꯤꯟꯈꯤ꯫ ꯊꯧꯗꯣꯛ ꯑꯅꯤ ꯑꯁꯤꯒꯤ ꯃꯄꯨꯡ ꯑꯣꯏꯕ ꯗꯥꯏꯇ ꯂꯧꯒꯗꯕ ꯕ꯭ꯔꯤꯇꯤꯁ ꯑꯃꯁꯨꯡ ꯃꯍꯥꯔꯥꯖꯗꯤ ꯅꯥꯊꯩꯗꯨꯅ ꯆꯠꯈꯤ꯫ ꯊꯧꯗꯣꯛ ꯑꯅꯤ ꯑꯁꯤꯅ ꯑꯃꯔꯣꯝꯗ ꯄ꯭ꯔꯖꯥꯁꯤꯡꯗ ꯔꯥꯖꯅꯤꯇꯤꯒꯤ ꯑꯅꯧꯕ ꯃꯉꯥꯜ ꯑꯃ ꯄꯤꯈꯤ ꯍꯥꯏꯕ ꯇꯥꯏ꯫